ꯊꯥꯏꯅ ꯃꯇꯝ ꯑꯃꯗ ꯇꯣꯝꯄꯣꯛ ꯀꯧꯕ ꯁꯨꯕ ꯅꯣꯝꯕ ꯌꯥꯝꯅ ꯀꯟꯕ ꯅꯨꯄꯥ ꯑꯃ ꯂꯩꯔꯝꯃꯤ꯫ ꯇꯣꯝꯄꯣꯛꯀꯤꯅꯤ ꯍꯥꯏꯕꯗ ꯍꯟꯅ ꯌꯦꯡꯕꯗ ꯀꯅꯥꯁꯨ ꯂꯩꯔꯝꯗꯦ꯫ ꯇꯣꯝꯄꯣꯛꯀꯤ ꯃꯃꯥ ꯃꯄꯥꯁꯨ ꯂꯥꯏꯑꯣꯡ ꯈꯪꯗꯕ ꯂꯩꯅꯥ ꯑꯃꯅ ꯅꯥꯗꯨꯅ ꯇꯥꯏꯕꯪꯄꯥꯟ ꯊꯥꯗꯣꯛꯈꯤꯔꯝꯃꯤ꯫ ꯃꯈꯣꯏꯒꯤ ꯊꯪꯅꯕꯗ ꯂꯩꯕ ꯆꯥꯎꯔꯦꯜꯒ ꯃꯥꯒꯤ ꯅꯨꯄꯤ ꯃꯦꯝꯆꯥꯒꯅ ꯇꯣꯝꯄꯣꯛꯀꯤ ꯃꯃꯥ ꯃꯄꯥ ꯂꯩꯇ꯭ꯔꯕ ꯃꯇꯨꯡ ꯃꯈꯣꯏ ꯑꯅꯤꯅ ꯌꯦꯡꯁꯤꯟꯕꯤꯔꯝꯃꯤ꯫ ꯆꯥꯎꯔꯦꯜꯒ ꯃꯦꯝꯆꯥꯒꯒꯤꯁꯨ ꯃꯆꯥꯅꯨꯄꯥ ꯑꯃ ꯌꯥꯎꯔꯝꯃꯤ꯫ ꯃꯤꯡꯅ ꯁꯅꯥꯇꯣꯝꯕ ꯀꯧꯔꯝꯃꯤ꯫ ꯁꯅꯥꯇꯣꯝꯕꯗꯤ ꯑꯇꯟꯕ ꯃꯤ ꯑꯃ ꯑꯣꯏꯔꯝꯃꯤ꯫ ꯊꯕꯛꯁꯨ ꯁꯨꯔꯝꯗꯦ, ꯇꯨꯝꯕꯒ ꯆꯥꯕꯒ ꯇꯧꯗꯨꯅ ꯂꯩꯔꯝꯃꯤ꯫ ꯍꯧꯖꯤꯛꯇꯤ ꯆꯥꯎꯔꯦꯜꯒ ꯃꯦꯝꯆꯥꯒꯁꯨ ꯑꯍꯟ ꯍꯥꯏꯕꯗꯨ ꯑꯣꯏꯁꯤꯜꯂꯛꯂꯤ꯫ ꯅꯣꯡꯃ ꯆꯥꯎꯔꯦꯜꯅ ꯇꯣꯝꯄꯣꯛꯄꯨ ꯀꯧꯗꯨꯅ ꯋꯥꯔꯤ ꯁꯥꯟꯅꯔꯝꯃꯤ꯫ ꯇꯣꯝꯄꯣꯛ, ꯅꯪꯅ ꯊꯕꯛ ꯁꯨꯕ ꯆꯠꯄꯗꯨ ꯑꯩꯈꯣꯏꯒꯤ ꯁꯅꯥꯇꯣꯝꯕꯁꯨ ꯈꯔ ꯌꯥꯎꯍꯜꯂꯨ꯫ ꯏꯄꯜ, ꯅꯪ ꯃꯔꯨꯞ ꯁꯅꯥꯇꯣꯝꯕꯒꯤ ꯈꯟꯕꯗ ꯌꯥꯝꯅ ꯋꯥꯏ꯫ ꯏꯄꯜ, ꯑꯗꯨꯒꯤ ꯑꯣꯏꯔꯗꯤ ꯀꯩꯝꯇ ꯋꯥꯕꯤꯒꯅꯨ꯫ ꯍꯌꯦꯡꯗꯒꯤ ꯑꯩꯒ ꯊꯕꯛ ꯁꯨꯕ ꯆꯠꯃꯤꯟꯅꯔꯒꯦ꯫ ꯍꯣꯏ, ꯅꯪꯅ ꯈꯔ ꯊꯦꯝꯗꯨꯅ ꯊꯕꯛ ꯁꯨꯕ ꯈꯔ ꯆꯠꯃꯤꯟꯅꯧ꯫ ꯏꯄꯜ ꯃꯥꯒꯤ ꯈꯟꯕꯗ ꯁꯤꯕ ꯉꯝꯗꯗꯅ ꯂꯩꯔꯦ꯫ ꯍꯣꯏ ꯏꯄꯜ꯫ ꯑꯁꯨꯝꯅ ꯅꯣꯡꯃꯗꯨ ꯍꯧꯈꯤ꯫ ꯅꯣꯡꯉꯥꯜꯂꯗꯨꯅ ꯇꯣꯝꯄꯣꯛ ꯁꯅꯥꯇꯣꯝꯕꯕꯨ ꯍꯧꯕ ꯁꯅꯥꯇꯣꯝꯕꯒꯤ ꯃꯌꯨꯝꯗ ꯂꯥꯛꯑꯝꯃꯤ꯫ ꯁꯅꯥꯇꯣꯝꯕꯗꯤ ꯍꯧꯒꯠꯂꯝꯗ꯭ꯔꯤ꯫ ꯇꯣꯝꯄꯣꯛ ꯁꯅꯥꯇꯣꯝꯕꯕꯨ ꯍꯧꯗꯣꯛꯂꯝꯃꯤ꯫ ꯃꯔꯨꯞ ꯁꯅꯥꯇꯣꯝꯕ, ꯃꯔꯨꯞ! ꯁꯅꯥꯇꯣꯝꯕꯁꯨ ꯇꯣꯝꯄꯣꯛꯅ ꯍꯧꯗꯣꯔꯛꯄ ꯑꯗꯨꯗ ꯌꯥꯝ ꯍꯧꯒꯠꯅꯤꯡꯗ ꯍꯧꯒꯠꯂꯛꯏ꯫ ꯀꯩꯗꯧꯔꯒꯦ ꯃꯔꯨꯞ ꯇꯣꯝꯄꯣꯛ? ꯃꯔꯨꯞ, ꯏꯄꯜꯅ ꯉꯁꯤꯗꯒꯤ ꯃꯔꯨꯞꯀ ꯊꯕꯛ ꯆꯠꯃꯤꯟꯅꯧꯅ ꯍꯥꯏꯌꯦ꯫ ꯃꯔꯨꯞ, ꯑꯩ ꯉꯁꯤꯗꯤ ꯍꯛꯆꯥꯡꯁꯦ ꯀꯌꯥ ꯅꯨꯡꯉꯥꯏꯇꯦ꯫ ꯑꯗꯨꯅ ꯅꯪ ꯆꯠꯂꯨꯔꯣ, ꯑꯩ ꯍꯌꯦꯡꯗꯒꯤ ꯌꯥꯎꯔꯒꯦ꯫ ꯍꯣꯏ ꯐꯔꯦ ꯃꯔꯨꯞ, ꯑꯗꯨꯗꯤ ꯑꯩ ꯊꯕꯛ ꯆꯠꯂꯨꯈꯤꯒꯦ꯫ ꯑꯁꯤ ꯍꯥꯏꯔꯝꯃꯒ ꯇꯣꯝꯄꯣꯛꯁꯨ ꯊꯣꯛꯈ꯭ꯔꯦ꯫ ꯁꯅꯥꯇꯣꯝꯕ ꯇꯣꯝꯄꯣꯛꯅ ꯆꯠꯈ꯭ꯔꯤꯕ ꯑꯗꯨꯗ ꯌꯦꯡꯗꯨꯅ, ꯊꯕꯛ ꯁꯨꯕ ꯆꯠꯄ ꯀꯥꯏꯅ ꯑꯔꯦꯝꯕꯗ ꯋꯥꯅꯕ, ꯊꯕꯛ ꯁꯨꯕ ꯆꯠꯇꯣꯏ ꯁꯔꯨꯛꯄꯨꯗꯤ ꯇꯨꯝꯃꯒ ꯑꯗꯨꯝ ꯂꯩꯊꯣꯛꯀꯦ꯫ ꯑꯁꯤ ꯍꯥꯏꯗꯨꯅ ꯑꯃꯨꯛ ꯐꯩꯖꯨꯞ ꯆꯤꯡꯈꯠꯇꯨꯅ ꯇꯨꯝꯈꯤꯔꯝꯃꯤ꯫ ꯇꯣꯝꯄꯣꯛꯁꯨ ꯃꯥꯒꯤ ꯊꯕꯛ ꯁꯨꯐꯝ ꯌꯧꯔꯗꯨꯅ ꯊꯕꯛ ꯁꯨꯔꯤꯕ ꯃꯌꯥꯝꯗꯨꯒ ꯍꯔꯥꯎ ꯍꯔꯥꯎ ꯊꯕꯛ ꯁꯨꯔꯝꯃꯤ꯫ ꯊꯕꯛ ꯁꯨꯔꯤꯕ ꯃꯌꯥꯝ ꯑꯗꯨꯅꯁꯨ ꯇꯣꯝꯄꯣꯛꯄꯨ ꯅꯨꯡꯁꯤꯔꯝꯃꯤ꯫ ꯏꯕꯣꯍꯜꯅ, ꯇꯣꯝꯄꯣꯛ, ꯅꯪꯕꯨ ꯆꯥꯛꯀ ꯆꯥꯔꯛꯑꯕꯣ? ꯆꯥꯔꯛꯇ꯭ꯔꯤꯗ ꯃꯥꯃ, ꯉꯁꯤꯗꯤ ꯌꯥꯍꯧꯁꯨ ꯈꯔ ꯊꯦꯡꯗꯣꯛꯈ꯭ꯔꯦ, ꯑꯗꯨꯅ ꯆꯥꯛ ꯊꯣꯡꯕ ꯅꯪꯗ꯭ꯔꯦ꯫ ꯑꯩꯈꯣꯏꯒꯤ ꯆꯥꯛ ꯄꯨꯔꯛꯏ, ꯑꯁꯤ ꯑꯣꯏꯅ ꯈꯔ ꯆꯥꯃꯤꯟꯅꯔꯁꯤ꯫ ꯑꯗꯣ ꯇꯣꯝꯄꯣꯛ, ꯅꯪꯁꯨ ꯅꯨꯄꯤ ꯑꯃ ꯊꯤꯖꯤꯟꯅꯕ ꯇꯧꯔꯁꯤꯗꯅ꯫ ꯅꯠꯇꯦ ꯅꯪꯕꯨ ꯅꯪꯒꯤ ꯈꯪꯅꯖꯕ ꯅꯨꯄꯤꯒ ꯂꯩ ꯂꯥꯛꯄ꯭ꯔꯣ? ꯂꯩꯔꯗꯤ ꯑꯩꯈꯣꯏ ꯆꯠꯂꯒ ꯍꯦꯛꯇ ꯍꯥꯏꯔꯨꯒꯦꯅꯦ꯫ ꯀꯥꯏꯗꯒꯤ ꯅꯨꯄꯤꯅꯣꯗ ꯃꯥꯃ, ꯂꯥꯏꯔꯕ ꯄꯨ ꯄꯥꯡꯁꯨ ꯁꯨꯗꯕ ꯑꯩꯈꯣꯏꯒꯨꯝꯕꯗꯕꯨ ꯀꯅꯥꯒꯤ ꯃꯆꯥꯅꯨꯄꯤꯅ ꯂꯩꯅꯤꯡꯗꯣꯏꯅꯣ? ꯍꯧꯖꯤꯛ ꯂꯥꯏꯔꯖꯔꯕꯁꯨ ꯃꯇꯝ ꯑꯃꯗꯗꯤ ꯁꯣꯏꯗꯅ ꯅꯨꯡꯉꯥꯏꯔꯛꯈꯤꯒꯅꯤ꯫ ꯅꯪꯗꯤ ꯍꯣꯠꯅꯕꯁꯨ ꯌꯥꯝꯅ ꯀꯜꯂꯤ꯫ ꯍꯣꯠꯄꯨ ꯍꯣꯠꯅꯔꯕ ꯅꯣꯡꯃꯗꯤ ꯁꯣꯏꯗꯅ ꯅꯨꯡꯉꯥꯏꯔꯗꯕꯅꯤ꯫ ꯃꯈꯣꯏ ꯃꯁꯦꯟꯗꯨ ꯊꯕꯛ ꯇꯧꯅ ꯇꯧꯅ ꯋꯥꯔꯤꯁꯨ ꯁꯥꯟꯅꯔꯝꯃꯤ꯫ ꯁꯣꯝꯗ ꯁꯅꯥꯇꯣꯝꯕ ꯑꯌꯨꯛꯀꯤ ꯆꯥꯛ ꯆꯥꯔꯒ ꯑꯃꯨꯛ ꯇꯨꯝꯕ ꯆꯪꯈꯤ꯫ ꯆꯥꯎꯔꯦꯜꯒ ꯃꯦꯝꯆꯥꯒꯗꯤ ꯄꯥꯝꯂꯝꯗꯦ꯫ ꯃꯇꯝꯅ ꯑꯁꯨꯝ ꯍꯧꯈꯤꯕꯅ ꯆꯥꯎꯔꯦꯜꯁꯨ ꯑꯍꯟ ꯑꯣꯏꯁꯤꯜꯂꯛꯇꯨꯅ ꯇꯥꯏꯕꯪꯄꯥꯜ ꯊꯥꯗꯣꯛꯈꯤꯔꯝꯃꯤ꯫ ꯆꯥꯎꯔꯦꯜ ꯂꯩꯈꯤꯗꯕ ꯆꯍꯤ ꯐꯥꯗ꯭ꯔꯤꯉꯩ ꯃꯦꯝꯆꯥꯁꯨ ꯇꯥꯏꯕꯪꯄꯥꯜ ꯊꯥꯗꯣꯛꯈꯤ꯫ ꯍꯧꯖꯤꯛꯇꯤ ꯌꯨꯝ ꯑꯗꯨꯗ ꯁꯅꯥꯇꯣꯝꯕ ꯈꯛꯇꯃꯛ ꯉꯥꯏꯔꯦ꯫ ꯃꯇꯝ ꯈꯔꯗꯤ ꯃꯃꯥ ꯃꯄꯥꯅ ꯊꯅꯝꯕ ꯃꯔꯜꯁꯤꯡꯗꯨ ꯀꯥꯏꯗꯨꯅ ꯆꯥꯔꯝꯃꯤ꯫ ꯑꯗꯨꯕꯨ ꯃꯥꯅ ꯊꯕꯛ ꯃꯔꯨ ꯑꯃꯠꯇ ꯁꯨꯗꯅ ꯀꯥꯏ ꯆꯥꯔꯛꯄꯅ ꯃꯔꯜ ꯃꯊꯨꯝ ꯑꯃꯠꯇ ꯂꯩꯇ꯭ꯔꯦ꯫ ꯁꯅꯥꯇꯣꯝꯕ ꯇꯜꯂꯕꯁꯨ ꯇꯟꯅ ꯆꯥꯗꯕꯗꯤ ꯌꯥꯗꯕꯅꯤꯅ ꯇꯣꯝꯄꯣꯛꯀꯤ ꯃꯇꯨꯡ ꯏꯟꯗꯨꯅ ꯊꯕꯛ ꯁꯨꯕ ꯆꯠꯂꯝꯃꯤ꯫ ꯉꯁꯤꯁꯨ ꯇꯣꯝꯄꯣꯛꯀ ꯁꯅꯥꯇꯣꯝꯕꯒ ꯊꯕꯛ ꯂꯥꯛꯑꯝꯃꯤ꯫ ꯈꯨꯟ ꯑꯗꯨꯒꯤ ꯈꯨꯜꯂꯥꯛꯄꯒꯤ ꯂꯧꯗꯨ ꯈꯣꯏꯅꯕ ꯍꯥꯏꯔꯝꯃꯤ꯫ ꯇꯣꯝꯄꯣꯛꯇꯤ ꯂꯧ ꯈꯣꯏꯕ ꯍꯧꯈ꯭ꯔꯦ꯫ ꯑꯗꯨꯕꯨ ꯁꯅꯥꯇꯣꯝꯕꯗꯤ ꯎ ꯃꯈꯣꯡ ꯑꯃꯗ ꯇꯨꯝꯂꯤ꯫ ꯇꯣꯝꯄꯣꯛꯇꯤ ꯉꯥꯏꯍꯥꯛꯇ ꯐꯥꯎꯕ ꯄꯣꯊꯥꯗꯅ ꯊꯕꯛ ꯁꯨꯔꯤ꯫ ꯃꯥꯒꯤ ꯂꯣꯏꯔꯒ ꯁꯅꯥꯇꯣꯝꯕꯒꯤ ꯁꯔꯨꯛꯇꯨ ꯑꯃꯨꯛ ꯈꯣꯏꯕꯤꯔꯝꯃꯤ꯫ ꯅꯨꯃꯤꯠꯁꯨ ꯇꯥꯁꯤꯜꯂꯛꯀꯗꯧꯔꯦ꯫ ꯁꯅꯥꯇꯣꯝꯕ ꯍꯧꯒꯠꯂꯛꯏ꯫ ꯑꯗꯨꯒ ꯇꯣꯝꯄꯣꯛꯅ ꯁꯟꯄꯣꯛ ꯈꯣꯏꯔꯤꯕ ꯑꯗꯨꯒꯤ ꯃꯅꯥꯛꯇ ꯂꯥꯛꯇꯨꯅ ꯑꯄꯦꯠꯄ ꯂꯩꯈꯣꯝ ꯈꯔ ꯂꯧꯗꯨꯅ ꯃꯃꯥꯏ ꯃꯃꯤꯠ ꯃꯐꯤ ꯃꯔꯣꯜꯒꯗꯨ ꯂꯣꯏꯅ ꯇꯩꯁꯤꯜꯂꯤ꯫ ꯇꯥꯟ ꯆꯥꯅ ꯈꯨꯜꯂꯥꯛꯄꯁꯨ ꯂꯥꯛꯑꯝꯃꯤ꯫ ꯈꯨꯜꯂꯥꯛꯄꯅ ꯑꯁꯨꯝꯅ ꯈꯜꯂꯝꯃꯤ, ꯁꯅꯥꯇꯣꯝꯕꯒꯤ ꯃꯁꯥꯗ ꯇꯩꯔꯤꯕ ꯂꯩꯈꯣꯝ ꯃꯌꯥꯝꯗꯨ ꯎꯕꯗ ꯊꯕꯛ ꯑꯌꯥꯝꯕ ꯁꯅꯥꯇꯣꯝꯕꯅ ꯇꯧꯕꯅꯤ ꯍꯥꯏꯅ ꯈꯟꯈ꯭ꯔꯦ꯫ ꯈꯨꯜꯂꯥꯛꯄ ꯃꯈꯣꯏꯒꯤ ꯃꯅꯥꯛꯇ ꯆꯪꯁꯤꯜꯂꯛꯇꯨꯅ, ꯂꯧꯁꯤꯡꯁꯤꯗꯤ ꯈꯣꯏꯕꯕꯨ ꯂꯣꯏꯔꯝꯃꯦꯗꯅ? ꯁꯅꯥꯇꯣꯝꯕꯅ, ꯂꯣꯏꯔꯦ ꯏꯄꯥ ꯈꯨꯜꯂꯥꯛꯄ꯫ ꯈꯨꯜꯂꯥꯛꯄ ꯁꯦꯟ ꯈꯔ ꯂꯧꯊꯣꯛꯇꯨꯅ ꯇꯣꯝꯄꯣꯛꯇ ꯄꯤꯔꯝꯃꯤ꯫ ꯇꯣꯝꯄꯣꯛ,
lupa anisina nangi khusuman. Aduga se Sanatomba sina nangi lupa ahum. Lupa amaduna nangna thabak hena subagi aina pibani. Sanatombadu yamna haraurami. Tompokti karisu hairamde, sauksu sauramde. Asumna khulakpagi thabak suba loiduna Tompoka Sanatombagasu mayumda halaami. Tompok mayum yaubaga chak thongnaba haiduna tawrami. Chak thongba soloire Sanatombadu Tompok hoidala ami. Sanatomba Tompokta yengduna Tompok nagi chak loirabo kei hinjangno manam yam nungsine. Chakti loire. Hinjang di khamena sinba kangsu hekta tawsili. Nangdi chak charabo. Chaka thongdrida ngasidi. Isa sisu khara nungaitaba ngasise. Adudi ꯑꯩꯈꯣꯏꯗ ꯑꯣꯏꯅ ꯈꯔ ꯆꯥꯃꯤꯟꯅꯔꯁꯤ. ꯇꯣꯝꯄꯣꯛꯅ ꯍꯥꯏꯔꯤꯕꯗꯨ ꯁꯅꯥꯇꯣꯝꯕꯁꯨ ꯌꯥꯔꯝꯃꯤ. ꯇꯣꯝꯄꯣꯛꯅ ꯆꯥꯛꯇꯨ ꯊꯤꯗꯨꯅ ꯃꯈꯣꯏ ꯑꯅꯤ ꯆꯥꯃꯤꯟꯅꯔꯝꯃꯤ. ꯁꯅꯥꯇꯣꯝꯕ ꯆꯥꯕꯗ ꯃꯤꯒꯤ ꯌꯦꯡꯗꯦ, ꯃꯊꯟꯇ ꯆꯥꯍꯧꯔꯒ ꯂꯣꯏꯔꯦ ꯍꯥꯏꯅ ꯈꯜꯂꯝꯃꯤ. ꯑꯗꯨꯅ ꯁꯅꯥꯇꯣꯝꯕꯅ ꯑꯌꯥꯝꯕ ꯆꯥꯔꯝꯃꯤ. ꯇꯣꯝꯄꯣꯛꯇꯤ ꯆꯥꯛ ꯃꯕꯨꯛ ꯊꯟꯗꯅ ꯇꯣꯛꯂꯝꯃꯤ. ꯑꯁꯨꯝꯅ ꯃꯇꯝ ꯈꯔꯗꯤ ꯍꯧꯈ꯭ꯔꯦ. ꯍꯧꯖꯤꯛꯇꯤ ꯇꯣꯝꯄꯣꯛꯀ ꯁꯅꯥꯇꯣꯝꯕꯒꯁꯨ ꯅꯨꯄꯤ ꯊꯤꯔꯝꯃꯤ. Tompokki nupigi mingna Lembi kaurami. Lembi masak matau yamna phajai. Mabuksu yamna pharami. Adubu Sanatombagi nupi Thabadi mabuk yamna phatlamde. Tanbasu yamna talami. Ngasisu Tompok Sanatombo hoida thabak suba chetnaba haiduna hauba laami. Adubu Sanatombaga Thabagadi haugatlamdri. Tompok mabuk ningda khali. Haugatriba maline. Pungsidi thenge kamai dauni. Aina hana chatlamasirane. Ai hana chatlamaga Sanatombana munungairai. Tompok sumangda leptuna Sanatombabu kaurami. Sanatomba! Sanatomba! Tompokna kauriba adu Thaba tarami. Thaba maithongdu haipe suktuna. Mina tumba nungaira adi tawra adabani. Thaba Sanatombabu haudoklami. Tabro, mai Tompok ase thabak chatnaba amu hawbulai. Sanatomba mit pangningboy pangningdaboy tawduna nang mapanda thoga ai ngasidi chatlaroi amta hairujo. Ingkhrakansidda mapandaga thokpa ngamaroi. Haige hairasu nang hairujo. Hoi ai hairage. Sanatomba phamungdagi kumthaduna mapanda tholei. Sanatomba Tompokta yengduna Tompok ngasidi ai thabak chatlaroi. Ngasidi hakjangse inung nungaite. Phare nang nasa nungaite hairabanina potha horo. Asi haiduna Tompoksu chatki. Sanatomba phamungda amuka khatuna tumlami. Tompokna sum lakpana umang yaurami. Aduga u yanba horami. Mi kharasu yanba laami. Tompok ubada Tompok ngasidi nathanta ui katandudi laktrabo. Masa nungaite na ngasidi lehore khaton. Nungairoi yema. Ado Tompok nang Sanatombaga punganu. Sanatombase khadak yam haiba mini. Maga sum pullabadi nang su nongmadi awafamda tarakpa yai. Khaton marup Sanatombase yam phattaba midi nate. Magi haibabu khara tanbagi wadani. Khangde Khatongi wadi haisingna loinau masida leireko. Hoi Khaton. Ado Khaton idom chanai haibadubu khara farabo. Kharadi fare. Yamna fabadi oidri khangdrade ibungo. Khatona taliba sensingsi nadomcha layengbada loina loire. Asumna makhoi masen wari sanaduna udu yali. Sanatombaga Thabagasu yahau thengna haugatlami. Sanatomba magi nupida yengduna Nupi thengene nangbo chaktu thongdoro. Nupa ngasidi chakto nang khara thong. Ai ngasidine hakjang siam nungaitre. Hakjangi wadi aisu nungaitribani. Chalo chaktu thongdoro. Ai dingasidine chak thongbagase sukang ngamaroi ko. Adudi charai helase hairibro. Hen bataridana. Matai manau anido adum wari sanaduna leiringai henjang manam nungsiba ama laami. Matai manau anidudi henjang manamduna amuka hena chak lamlami. Nupi karaidagino ne nga thongbagi manam ama laklibasibo. Nupa manam sidi lembi hoidagini. Adudi nupi nang chalo. Aduga chaka henjanga khara loro. Adu oiradi aikhoi gi chak thongdrasu yarani. Hoi nupa ai laurage.
ꯑꯁꯤ ꯍꯥꯏꯗꯨꯅ ꯊꯕꯥ ꯆꯥꯛ ꯍꯦꯟꯖꯥꯡ ꯂꯧꯕ ꯆꯠꯈꯤ꯫ ꯊꯕꯥꯅ ꯑꯁꯨꯝ ꯂꯥꯛꯄꯅ ꯂꯦꯝꯕꯤ ꯍꯣꯏꯒꯤ ꯆꯥꯛꯈꯨꯝ ꯌꯧꯔꯛꯑꯝꯃꯤ꯫ ꯊꯕꯥ ꯅꯣꯛꯁꯤꯟꯅꯗꯨꯅ ꯂꯦꯝꯕꯤ ꯀꯩ ꯍꯦꯟꯖꯥꯡꯅꯣ ꯃꯅꯝꯕꯨ ꯑꯣꯟꯊꯣꯛꯅ ꯅꯨꯡꯁꯤꯈ꯭ꯔꯦꯗ꯫ ꯅꯪ ꯂꯥꯛꯏꯔꯣ? ꯆꯪꯉꯛꯑꯣ ꯐꯝꯃꯨ ꯂꯥꯛꯑꯣ꯫ ꯍꯦꯟꯖꯥꯡꯕꯨꯗꯤ ꯉꯥ ꯊꯣꯡꯉꯤ꯫ ꯅꯣꯏꯗꯤ ꯁꯦꯟꯕꯨ ꯐꯅ ꯄꯥꯏꯔꯤ ꯑꯍꯥꯎꯕꯒ ꯌꯥꯝ ꯆꯥꯗꯅ ꯑꯩꯈꯣꯏꯗꯤ ꯉꯥ ꯊꯣꯡꯕꯒꯗ ꯆꯥꯗꯕ ꯀꯨꯏꯔꯦ꯫ ꯀꯔꯥꯏꯗꯒꯤ ꯁꯦꯟ ꯄꯥꯏꯕꯅꯣꯗ ꯉꯁꯥꯏꯗꯣ ꯑꯩꯈꯣꯏꯒꯤ ꯃꯃꯥꯡꯒꯤ ꯄꯨꯈ꯭ꯔꯤꯗꯣ ꯑꯗꯨꯗ ꯏꯟ ꯆꯤꯡꯕꯗ ꯉꯥ ꯃꯆꯥ ꯈꯔ ꯐꯥꯕ ꯑꯗꯨ ꯊꯣꯡꯂꯝꯕꯅꯤ꯫ ꯍꯥꯎꯒꯗ꯭ꯔꯥ ꯍꯥꯎꯔꯣꯏꯗ꯭ꯔꯗꯤ ꯈꯪꯗꯦ ꯅꯣꯏꯒꯤꯁꯨ ꯈꯔ ꯄꯨꯈꯨꯋꯣ꯫ ꯍꯦꯟꯖꯥꯡꯗꯨꯕꯨꯗꯤ ꯄꯨꯕ ꯌꯥꯕꯅꯤ ꯑꯗꯨꯗ ꯉꯁꯤꯗꯣ ꯑꯩꯈꯣꯏꯒꯤ ꯆꯥꯛ ꯊꯣꯡꯗ꯭ꯔꯤ꯫ ꯆꯥꯛꯇꯤ ꯀꯩꯒꯤ ꯊꯣꯡꯗ꯭ꯔꯤꯕꯅꯣ? ꯈꯪꯗꯦꯗ ꯂꯦꯝꯕꯤ ꯉꯁꯤ ꯅꯣꯡꯃ ꯅꯤꯅꯤꯁꯦ ꯍꯛꯆꯥꯡ ꯀꯌꯥ ꯅꯨꯡꯉꯥꯏꯇꯦ ꯑꯔꯨꯝ ꯂꯥꯏꯍꯧꯁꯨ ꯇꯧꯕ ꯑꯗꯨꯅ ꯏꯔꯨꯖꯕꯗꯣ ꯀꯤꯗꯅ ꯂꯩꯔꯕ꯫ ꯑꯗꯨꯒꯤ ꯑꯣꯏꯔꯗꯤ ꯑꯩꯉꯣꯟꯗ ꯑꯗꯨꯝ ꯍꯥꯏꯔꯛꯄ ꯌꯥꯗ꯭ꯔꯣ? ꯑꯗꯣ ꯍꯧꯖꯤꯛꯀꯤꯗꯤ ꯑꯩꯅ ꯊꯣꯡꯂꯤꯕꯁꯤꯅ ꯄꯨꯟꯅ ꯆꯥꯃꯤꯟꯅꯔꯁꯤ꯫ ꯌꯥꯅꯤꯗ ꯅꯣꯏ ꯃꯤ ꯑꯅꯤꯈꯛꯀꯤ ꯊꯣꯡꯂꯒ ꯑꯩꯈꯣꯏꯒꯤ ꯑꯃꯨꯛ ꯄꯤꯔꯒ ꯍꯣꯔꯦꯟ ꯅꯣꯏ ꯆꯥꯛ ꯑꯃꯨꯛ ꯑꯣꯏ꯫ ꯑꯗꯨꯒꯤꯗꯤ ꯌꯥꯅꯤꯌꯦ꯫ ꯅꯪ ꯉꯥꯏꯍꯥꯛ ꯉꯥꯏꯌꯨꯀꯣ ꯑꯩ ꯆꯥ ꯍꯥꯞꯄꯛꯀꯦ꯫ ꯄꯨꯛ ꯊꯟꯕ ꯊꯟꯗꯕ ꯈꯔ ꯈꯔ ꯆꯥꯃꯤꯟꯅꯔꯒ ꯂꯣꯏꯔꯦ꯫ ꯂꯦꯝꯕꯤꯅ ꯊꯕꯥꯒ ꯁꯅꯥꯇꯣꯝꯕꯒꯅ ꯆꯥꯅꯕ ꯆꯥꯛ ꯈꯔ ꯄꯤꯔꯝꯃꯤ꯫ ꯊꯕꯥ ꯆꯥꯛꯇꯨ ꯄꯨꯗꯨꯅ ꯍꯔꯥꯎ ꯍꯔꯥꯎ ꯆꯠꯈꯤꯔꯝꯃꯤ꯫ ꯃꯌꯨꯝ ꯌꯧꯕꯒ ꯆꯥꯛꯇꯣ ꯍꯥꯎꯅ ꯆꯥꯔꯝꯃꯤ꯫ ꯑꯁꯨꯛ ꯌꯥꯝꯅ ꯍꯥꯎꯕ ꯍꯦꯟꯖꯥꯡ ꯑꯃꯨꯛꯇꯁꯨ ꯆꯥꯗ꯭ꯔꯤꯅꯦ꯫ ꯃꯔꯨꯞ ꯇꯣꯝꯄꯣꯛꯀꯤ ꯅꯨꯄꯤ ꯂꯦꯝꯕꯤꯁꯤꯗꯤ ꯆꯥꯛ ꯍꯦꯟꯖꯥꯡ ꯊꯣꯡꯕ ꯊꯥꯛꯄ ꯌꯥꯝ ꯍꯩꯖꯥꯅꯤꯗꯅ꯫ ꯅꯨꯄꯤ ꯅꯪꯒꯗꯤ ꯂꯩꯍꯧꯔꯦꯍꯦ꯫ ꯑꯩꯁꯨꯅꯦ ꯍꯦꯟꯖꯥꯡ ꯍꯥꯎꯍꯟꯕ ꯉꯝꯃꯤꯅ꯫ ꯑꯩꯅ ꯍꯦꯟꯖꯥꯡ ꯍꯥꯎꯅ ꯍꯦꯛ ꯊꯣꯡꯕꯗ ꯅꯨꯡꯇꯤꯒꯤ ꯆꯥꯒꯦ ꯍꯥꯏꯔꯛꯇꯣꯏꯅꯤ꯫ ꯑꯗꯨꯅꯅꯦ ꯑꯩꯅ ꯍꯦꯟꯖꯥꯡ ꯍꯥꯎꯇ ꯍꯥꯎꯇꯅ ꯊꯣꯡꯂꯤꯕꯗꯣ꯫ ꯑꯁꯨꯝꯅ ꯃꯇꯝ ꯈꯔꯗꯤ ꯍꯧꯖꯤꯟꯈꯤ꯫ ꯅꯣꯡꯃ ꯇꯣꯝꯄꯣꯛꯀ ꯁꯅꯥꯇꯣꯝꯕꯒ ꯃꯤꯒꯤ ꯏꯪꯈꯣꯜ ꯇꯧꯔꯤꯉꯩ ꯁꯅꯥꯇꯣꯝꯕ ꯌꯣꯝꯄꯥꯛ ꯑꯗꯨꯅ ꯇꯧꯕꯗ ꯁꯅꯥ ꯄꯤꯛ ꯊꯟꯅ ꯌꯥꯎꯕ ꯆꯐꯨ ꯑꯃ ꯊꯦꯡꯅꯔꯝꯃꯤ꯫ ꯁꯅꯥꯇꯣꯝꯕ ꯌꯥꯝꯅ ꯍꯔꯥꯎꯔꯝꯃꯤ꯫ ꯇꯣꯝꯄꯣꯛꯇꯤ ꯃꯥꯒꯤ ꯇꯧꯒꯗꯕ ꯃꯊꯧ ꯇꯧꯗꯨꯅ ꯂꯩ꯫ ꯁꯅꯥꯇꯣꯝꯕ ꯇꯣꯝꯄꯣꯛꯅ ꯈꯪꯗꯅꯕ ꯍꯥꯏꯗꯨꯅ ꯂꯩꯕꯥꯛꯅ ꯀꯨꯞꯁꯤꯟꯗꯨꯅ ꯊꯅꯝꯃꯤ꯫ ꯁꯅꯥꯇꯣꯝꯕ ꯇꯣꯝꯄꯣꯛꯇ ꯌꯦꯡꯗꯨꯅ ꯇꯣꯝꯄꯣꯛ ꯉꯁꯤꯒꯤꯗꯤ ꯌꯨꯝꯗ ꯍꯜꯂꯁꯤ꯫ ꯏꯁꯥꯁꯤꯁꯨ ꯆꯣꯛꯊꯕꯅ ꯌꯥꯗ꯭ꯔꯦ꯫ ꯅꯪ ꯄꯣꯊꯥꯔꯣ ꯑꯩ ꯇꯧꯔꯛꯂꯒꯦ꯫ ꯈꯨꯔꯥ ꯆꯥꯎꯕꯅ ꯉꯁꯤ ꯅꯣꯡꯃ ꯅꯤꯅꯤꯁꯤꯗ ꯂꯣꯏꯁꯤꯜꯂꯣꯅ ꯍꯥꯏꯔꯛꯄꯅꯤ꯫ ꯍꯌꯦꯡ ꯉꯟꯇꯥꯅ ꯂꯥꯛꯂꯒ ꯁꯨꯔꯁꯤ ꯉꯁꯤꯒꯤꯗꯤ ꯌꯨꯝ ꯍꯜꯂꯁꯤ꯫ ꯇꯣꯝꯄꯣꯛꯁꯨ ꯁꯅꯥꯇꯣꯝꯕꯅ ꯍꯥꯏꯔꯤꯕ ꯑꯗꯨꯗ ꯌꯥꯔꯝꯃꯤ꯫ ꯑꯁꯨꯝꯅ ꯃꯈꯣꯏ ꯑꯅꯤꯁꯨ ꯃꯌꯨꯝ ꯍꯟꯈꯤ꯫ ꯁꯅꯥꯇꯣꯝꯕ ꯃꯌꯨꯝ ꯌꯧꯕꯒ ꯃꯥꯒꯤ ꯅꯨꯄꯤꯕꯨ ꯌꯥꯝ ꯐꯤꯡꯅ ꯀꯧꯔꯝꯃꯤ꯫ ꯅꯨꯄꯤ ꯅꯨꯄꯤ ꯀꯩꯗꯧꯔꯒꯦ ꯑꯗꯨ ꯀꯟꯅ ꯀꯧꯕꯤꯔꯤꯗꯨꯕꯣ? ꯉꯥꯏꯍꯥꯛ ꯄꯣꯊꯥꯒꯦ ꯇꯧꯕꯅꯤ ꯄꯣꯊꯥꯐꯝꯒ ꯈꯪꯕꯖꯥꯠ ꯅꯠꯇꯦꯍꯦ꯫ ꯅꯪꯒꯤ ꯄꯣꯊꯥꯕꯒ ꯂꯥꯏꯔꯤ ꯂꯥꯛꯑꯣ ꯍꯧꯖꯤꯛꯃꯛ ꯈꯨꯔꯥ ꯆꯥꯎꯕꯒꯤ ꯏꯪꯈꯣꯜꯗ ꯆꯠꯁꯤ꯫ ꯈꯨꯔꯥ ꯆꯥꯎꯕꯒꯤ ꯏꯪꯈꯣꯜꯗꯗꯤ ꯀꯩꯗꯧꯕ? ꯈꯨꯔꯥ ꯆꯥꯎꯕꯒꯤ ꯏꯪꯈꯣꯜꯗ ꯁꯅꯥꯒꯤ ꯁꯦꯟꯌꯦꯛ ꯄꯤꯛ ꯊꯟꯅ ꯌꯥꯎꯕ ꯆꯐꯨ ꯑꯃ ꯂꯩꯍꯧꯏ ꯑꯗꯨ ꯂꯧꯔꯨꯁꯦ꯫ ꯑꯩ ꯏꯊꯟꯇ ꯊꯥꯡꯕ ꯉꯝꯃꯣꯏ ꯆꯐꯨꯗꯣ ꯌꯥꯝꯅꯁꯨ ꯆꯥꯎꯏ꯫ ꯊꯕꯥ ꯉꯛꯁꯨ ꯉꯛꯂꯝꯃꯤ ꯍꯔꯥꯎꯕꯁꯨ ꯌꯥꯝꯅ ꯍꯔꯥꯎꯔꯝꯃꯤ꯫ ꯅꯨꯄꯥ ꯅꯪꯅ ꯍꯥꯏꯔꯤꯕ ꯃꯌꯥꯝꯁꯤꯕꯨ ꯑꯁꯦꯡꯕꯔꯣ? ꯑꯁꯦꯡꯕꯅꯤ ꯅꯨꯄꯤ ꯁꯤꯗꯒꯤꯗꯤ ꯃꯤꯅꯥꯏ ꯃꯤꯁꯦꯟ ꯊꯝꯗꯨꯅ ꯌꯥꯝ ꯅꯨꯡꯉꯥꯏꯅ ꯂꯩꯔꯗꯕꯅꯤ꯫ ꯌꯨꯝꯁꯨ ꯅꯤꯡꯊꯧꯒꯤ ꯀꯣꯅꯨꯡꯒ ꯆꯞ ꯃꯥꯟꯅꯕ ꯌꯨꯝ ꯑꯃ ꯁꯥꯔꯒ ꯅꯨꯄꯤ ꯅꯪꯅꯦ ꯅꯨꯡꯉꯥꯏꯅ ꯂꯩꯍꯟꯗꯣꯏꯅꯤ꯫ ꯑꯁꯨꯝꯅ ꯊꯕꯥꯒ ꯁꯅꯥꯇꯣꯝꯕꯒ ꯂꯣꯟꯅ ꯆꯠꯇꯨꯅ ꯆꯐꯨ ꯑꯗꯨ ꯂꯧꯗꯨꯅ ꯃꯌꯨꯝꯗ ꯄꯨꯔꯛꯑꯝꯃꯤ꯫ ꯊꯕꯥ ꯁꯅꯥꯒꯤ ꯁꯦꯟꯌꯦꯛꯁꯤꯡ ꯑꯗꯨ ꯎꯕꯗ ꯌꯥꯝꯅ ꯍꯔꯥꯎꯔꯝꯃꯤ꯫ ꯁꯅꯥꯒꯤ ꯁꯦꯟꯌꯦꯛꯁꯤꯡꯗꯨ ꯄꯥꯏ ꯄꯥꯏꯗꯨꯅ ꯁꯥꯟꯅꯔꯤ꯫ ꯅꯨꯄꯤ ꯁꯅꯥꯁꯤꯡꯗꯨ ꯃꯐꯝ ꯆꯥꯅ ꯊꯝꯖꯤꯜꯂꯨꯔꯣ ꯃꯤꯅ ꯈꯪꯈꯤꯕ ꯊꯣꯛꯂꯕꯗꯤ ꯑꯃꯨꯛ ꯍꯨꯔꯥꯟꯈꯤꯅꯤ꯫ ꯍꯣꯏ ꯅꯨꯄꯥ ꯑꯩ ꯊꯝꯖꯤꯜꯂꯨꯔꯒꯦ꯫ ꯑꯁꯤ ꯍꯥꯏꯗꯨꯅ ꯁꯅꯥꯁꯤꯡ ꯑꯗꯨ ꯃꯐꯝ ꯆꯥꯅ ꯊꯝꯖꯤꯜꯂꯝꯃꯤ꯫ ꯑꯁꯨꯝꯅ ꯑꯍꯤꯡꯗꯨꯃ ꯍꯧꯈꯤ꯫ ꯅꯣꯡꯉꯥꯜꯂꯗꯨꯅ ꯇꯣꯝꯄꯣꯛꯁꯨ ꯁꯅꯥꯇꯣꯝꯕꯕꯨ ꯊꯕꯛ ꯆꯠꯅꯕ ꯍꯧꯕ ꯂꯥꯛꯑꯝꯃꯤ꯫ ꯃꯔꯨꯞ ꯁꯅꯥꯇꯣꯝꯕ ꯃꯔꯨꯞ ꯁꯅꯥꯇꯣꯝꯕ꯫ ꯊꯕꯥ ꯏꯃꯨꯡꯗꯒꯤ ꯊꯣꯛꯂꯛꯏ꯫ ꯊꯕꯥ ꯇꯣꯝꯄꯣꯛꯇ ꯌꯦꯡꯗꯨꯅ ꯃꯥꯗꯤ ꯉꯁꯤ ꯊꯕꯛ ꯆꯠꯂꯔꯣꯏꯅ ꯍꯥꯏꯔꯛꯏ꯫ ꯃꯔꯨꯞꯄꯨ ꯀꯩꯗꯧꯕ ꯌꯥꯎꯒꯦ? ꯉꯔꯥꯡꯗꯤ ꯉꯁꯤ ꯊꯕꯛ ꯉꯟꯅ ꯆꯠꯁꯦꯅ ꯍꯥꯏꯔꯝꯕꯅꯤ꯫ ꯀꯩꯁꯨ ꯇꯧꯕ ꯌꯥꯎꯗꯤꯌꯦ ꯌꯨꯝꯒꯤ ꯏꯃꯥꯒ ꯄꯥꯕꯒꯅ ꯁꯨꯃꯥꯏ ꯁꯨꯝ ꯂꯩꯕꯁꯤꯅꯗꯤ ꯃꯤ ꯑꯣꯏꯔꯔꯣꯏ ꯑꯗꯨꯅ ꯊꯕꯛ ꯑꯃ ꯁꯤꯟꯕꯤꯔꯒꯦ ꯍꯥꯏꯔꯕ꯫ ꯑꯗꯨꯗꯤ ꯌꯥꯝ ꯐꯩ ꯑꯗꯨꯗꯤ ꯑꯩꯁꯨ ꯆꯠꯅꯕ ꯇꯧꯔꯒꯦ꯫ ꯇꯣꯝꯄꯣꯛ ꯑꯁꯤ ꯍꯥꯏꯔꯝꯃꯒ ꯆꯠꯈꯤꯔꯝꯃꯤ꯫ ꯊꯕꯥꯁꯨ ꯏꯃꯨꯡꯗ ꯆꯪꯈꯤ꯫ ꯅꯨꯃꯤꯠ ꯑꯁꯤꯗꯒꯤ ꯍꯧꯅ ꯊꯕꯥꯒ ꯁꯅꯥꯇꯣꯝꯕꯒ ꯆꯥꯅꯤꯡꯕꯗ ꯆꯥ ꯁꯦꯠꯅꯤꯡꯕꯗ ꯁꯦꯠ ꯇꯧꯔꯝꯃꯤ꯫ ꯌꯨꯝꯁꯨ ꯐꯖꯕ ꯑꯃ ꯁꯥꯔꯝꯃꯤ꯫ ꯏꯃꯨꯡꯒꯤ ꯊꯕꯛ ꯁꯨꯅꯕ ꯃꯤꯅꯥꯏ ꯀꯌꯥ ꯑꯃꯁꯨ ꯊꯅꯝꯃꯤ꯫ ꯈꯪꯍꯧꯗꯅ ꯃꯈꯣꯏꯅ ꯅꯨꯡꯉꯥꯏꯔꯛꯄꯁꯤ ꯎꯕꯗ
ꯂꯩꯀꯥꯏ ꯃꯤꯌꯥꯝꯗꯨ ꯌꯥꯝꯅ ꯉꯛꯅꯔꯝꯃꯤ꯫ ꯂꯝꯕꯤꯗ ꯃꯧ ꯈꯔ ꯋꯥꯔꯤ ꯁꯥꯟꯅꯗꯨꯅ ꯆꯠꯂꯤ꯫ ꯃꯧ ꯑꯃꯅ, "ꯁꯅꯥꯇꯣꯝꯕ ꯍꯥꯏꯕ ꯊꯕꯛ ꯁꯨꯅꯤꯡꯗꯕ ꯀꯥꯇꯟꯗꯨꯗꯤ ꯌꯥꯝ ꯅꯨꯡꯉꯥꯏꯔ ꯃꯥꯜꯂꯦꯗ." "ꯍꯣꯏꯅꯦ, ꯑꯩꯈꯣꯏ ꯅꯨꯄꯥꯅ ꯍꯥꯏꯕꯗꯁꯨ ꯌꯥꯝ ꯅꯨꯡꯉꯥꯏꯔꯦꯅ ꯍꯥꯏꯌꯦ." "ꯑꯩꯗꯤ ꯃꯣꯏꯅ ꯍꯟꯗꯛ ꯈꯪꯅ ꯅꯨꯡꯉꯥꯏꯔꯛꯄꯁꯤꯗ ꯌꯥꯝꯅ ꯉꯛꯏ꯫ ꯃꯥꯒꯤ ꯅꯨꯄꯤꯗꯨꯒꯅ ꯃꯁꯛꯇꯤ ꯏꯊꯤ ꯏꯊꯤꯔꯗꯅ ꯁꯅꯥꯒ ꯇꯦꯛꯊꯒꯩꯒꯤ ꯁꯤꯔꯒ ꯊꯣꯛꯂꯛꯄꯗꯨꯗꯤ ꯁꯅꯥ ꯉꯥꯛꯇꯕꯨ ꯎꯏ꯫ ꯑꯁꯦꯡꯕ ꯃꯥꯒꯤ ꯅꯨꯄꯤꯗꯣ ꯊꯤꯁꯨ ꯊꯤꯕꯅꯤꯍꯦ, ꯃꯕꯨꯛꯅ ꯃꯔꯣꯜ ꯑꯃ ꯐꯠꯇ꯭ꯔꯤꯕ, ꯑꯩꯗꯤꯅꯦ ꯁꯨꯡꯅꯨꯡ ꯍꯦꯛ ꯅꯨꯡꯁꯤꯗꯦ." "ꯏꯕꯦꯝꯃ, ꯑꯩꯗꯤꯅꯦ ꯃꯁꯛꯇꯨ ꯎꯕ ꯐꯥꯎꯕ ꯍꯦꯛ ꯇꯜꯂꯤ." ꯑꯁꯨꯝꯅ ꯃꯧꯁꯤꯡꯗꯨ ꯋꯥꯔꯤ ꯁꯥꯟꯅꯔꯝꯃꯤ꯫ ꯑꯁꯨꯝꯅ ꯃꯇꯝ ꯈꯔ ꯍꯧꯈꯤ꯫ ꯃꯈꯣꯏꯒꯤ ꯈꯨꯟ ꯑꯗꯨ ꯏꯀꯪ ꯊꯣꯛꯇꯨꯅ ꯃꯤꯁꯤꯡ ꯑꯗꯨ ꯑꯗꯨꯛꯀꯤ ꯃꯇꯤꯛ ꯋꯥꯅꯔꯝꯃꯤ꯫ ꯇꯣꯝꯄꯣꯛꯁꯨ ꯊꯕꯛ ꯁꯨꯅꯤꯡꯉꯥꯏ ꯑꯃꯠꯇ ꯐꯪꯂꯝꯗꯦ꯫ ꯇꯣꯝꯄꯣꯛ ꯃꯊꯥ ꯁꯥꯅ ꯐꯝꯂꯤꯉꯩ ꯂꯦꯝꯕꯤꯁꯨ ꯏꯃꯨꯡꯗꯒꯤ ꯊꯣꯛꯂꯛꯏ꯫ ꯂꯦꯝꯕꯤ ꯃꯥꯒꯤ ꯅꯨꯄꯥꯅ ꯎꯪꯗꯨꯅ ꯂꯩꯔꯝꯕꯗꯨ ꯎꯕꯗ, "ꯅꯨꯄꯥ, ꯀꯩꯗꯧꯔꯒꯦ?" ꯇꯣꯝꯄꯣꯛ ꯃꯥꯒꯤ ꯅꯨꯄꯤ ꯂꯦꯝꯕꯤꯗ ꯌꯦꯡꯗꯨꯅ, "ꯅꯨꯄꯤ, ꯍꯧꯖꯤꯛ ꯑꯩꯈꯣꯏ ꯀꯔꯝꯅ ꯍꯤꯡꯒꯅꯤ? ꯊꯕꯛ ꯁꯨꯅꯤꯡꯉꯥꯏꯁꯨ ꯑꯃꯠꯇ ꯂꯩꯇꯦ. ꯑꯩꯈꯣꯏꯒꯤ ꯆꯦꯡꯁꯨ ꯂꯩꯔꯝꯃꯔꯣꯏꯅꯦ." "ꯂꯩꯇ꯭ꯔꯦ ꯅꯨꯄꯥ, ꯈꯪꯗ꯭ꯔꯦ ꯇꯧꯗꯧꯔꯤꯁꯦ. ꯑꯩ ꯃꯔꯨꯞ ꯁꯅꯥꯇꯣꯝꯕ ꯍꯣꯏꯗ ꯆꯠꯂꯒ ꯁꯦꯟ ꯈꯤꯇ ꯍꯪꯂꯨꯈꯤꯒꯦ. ꯅꯍꯥꯟꯋꯥꯏ ꯑꯩꯒꯤ ꯁꯦꯟ ꯈꯔꯁꯨ ꯃꯥꯅ ꯂꯧꯈꯤꯕꯅꯤ." "ꯍꯣꯏ ꯅꯨꯄꯥ." ꯇꯣꯝꯄꯣꯛꯁꯨ ꯁꯅꯥꯇꯣꯝꯕ ꯍꯣꯏꯗ ꯆꯠꯈ꯭ꯔꯤ꯫ ꯇꯣꯝꯄꯣꯛꯅ ꯁꯅꯥꯇꯣꯝꯕꯒꯤ ꯃꯌꯨꯝꯗ ꯂꯥꯛꯄꯗ ꯁꯅꯥꯇꯣꯝꯕꯒ ꯊꯕꯥꯒꯗꯨ ꯃꯐꯤ ꯃꯔꯣꯟ ꯅꯥꯟꯅ ꯁꯦꯠꯇꯨꯅ ꯊꯣꯛꯂꯛꯏ꯫ ꯁꯅꯥꯇꯣꯝꯕ ꯇꯣꯝꯄꯣꯛꯄꯨ ꯎꯕꯗ ꯃꯁꯥꯗ ꯍꯩꯅꯗꯕ ꯐꯥꯎꯔꯝꯃꯤ꯫ ꯇꯣꯝꯄꯣꯛ ꯎꯔꯕꯁꯨ ꯎꯁꯤꯟꯅꯗꯅ ꯆꯠꯀꯦ ꯍꯥꯏꯅ ꯇꯧꯏ꯫ ꯇꯣꯝꯄꯣꯛꯅ ꯁꯅꯥꯇꯣꯝꯕꯕꯨ ꯀꯧꯔꯛꯏ꯫ "ꯃꯔꯨꯞ ꯁꯅꯥꯇꯣꯝꯕ." "ꯀꯩꯗꯧꯔꯦ ꯇꯣꯝꯄꯣꯛ?" "ꯃꯔꯨꯞ, ꯍꯟꯗꯛꯁꯤ ꯏꯀꯪ ꯊꯣꯛꯄꯁꯤꯗ ꯊꯕꯛ ꯁꯨꯅꯤꯡꯉꯥꯏ ꯑꯃꯠꯇ ꯂꯩꯇ꯭ꯔꯦ. ꯌꯨꯝꯗꯁꯨ ꯆꯥꯅꯤꯡꯉꯥꯏ ꯐꯥꯎꯕ ꯂꯩꯇ꯭ꯔꯦ. ꯑꯗꯨꯅ ꯃꯔꯨꯞꯅ ꯄꯨꯈꯤꯕ ꯂꯨꯄꯥ 50ꯗꯨ ꯂꯩꯔꯗ꯭ꯔꯥ? ꯂꯩꯔꯗꯤ ꯂꯧꯔꯒꯦ ꯍꯥꯏꯒꯦ ꯇꯧꯕꯅꯤ." "ꯍꯧꯖꯤꯛꯇꯤ ꯈꯨꯠꯇ ꯁꯦꯟ ꯑꯃꯠꯇ ꯄꯥꯏꯗ꯭ꯔꯤꯅꯦ ꯃꯔꯨꯞ. ꯉꯥꯏꯕꯩ ꯉꯥꯏꯕ ꯃꯇꯝ ꯈꯔ ꯉꯥꯏꯔꯣ. ꯑꯩꯁꯨ ꯑꯩꯈꯣꯏ ꯅꯨꯄꯤꯒꯤ ꯃꯃꯥ ꯅꯥꯕꯒꯤ ꯆꯠꯀꯦꯅ ꯊꯣꯛꯂꯛꯂꯤꯕꯅꯤ. ꯂꯨꯄꯥ 50ꯗꯣ ꯄꯨꯂꯞ ꯅꯠꯇ꯭ꯔꯕꯁꯨ ꯈꯔ ꯍꯟꯅ ꯄꯤꯕꯤꯌꯨ. ꯍꯧꯖꯤꯛ ꯊꯣꯡꯅꯕ ꯆꯦꯡꯁꯨ ꯂꯩꯍꯧꯗꯦ." "ꯃꯔꯨꯞ, ꯅꯪ ꯁꯥꯎꯒꯅꯨ. ꯍꯧꯖꯤꯛꯇꯤ ꯑꯩ ꯈꯨꯠꯇ ꯁꯦꯟ ꯑꯃꯠꯇ ꯂꯩꯇ꯭ꯔꯦ. ꯊꯥꯡꯖ ꯅꯨꯃꯤꯠꯁꯤꯗ ꯃꯔꯨꯞꯀꯤ ꯁꯦꯟꯗꯣ ꯁꯣꯏꯗꯅ ꯄꯤꯔꯒꯦ." "ꯐꯔꯦ ꯃꯔꯨꯞ, ꯑꯗꯨꯗꯤ ꯑꯩ ꯑꯃꯨꯛ ꯆꯠꯅꯕ ꯇꯧꯔꯒꯦ." "ꯐꯔꯦ, ꯆꯠꯂꯣ ꯃꯔꯨꯞ." ꯇꯣꯝꯄꯣꯛꯁꯨ ꯆꯠꯈꯤ꯫ ꯇꯣꯝꯄꯣꯛ ꯍꯦꯛ ꯆꯠꯈꯤꯕꯒ ꯊꯕꯥꯗꯨ ꯏꯃꯨꯡꯗꯒꯤ ꯊꯣꯛꯂꯛꯏ꯫ "ꯅꯨꯄꯥ, ꯀꯩꯅꯣ ꯅꯪꯅ ꯍꯥꯏꯗꯨꯕꯣ? ꯃꯥꯅ ꯂꯨꯄꯥ 50 ꯂꯧꯈꯤ ꯍꯥꯏꯔꯛꯄꯗꯨꯗ ꯂꯧꯗꯦ ꯍꯥꯏꯅ ꯆꯦꯟꯕ ꯌꯥꯗ꯭ꯔꯣ?" "ꯅꯨꯄꯤ, ꯃꯥꯒꯤ ꯂꯨꯄꯥ 50ꯗꯣ ꯑꯩꯅ ꯄꯤꯔꯣꯏꯅꯦ. ꯃꯥꯕꯨ ꯋꯥꯍꯟꯒꯦ ꯍꯥꯏꯗꯨꯅ ꯃꯇꯝ ꯊꯥꯈꯤꯕꯅꯤ. ꯃꯊꯪ ꯂꯥꯛꯄꯗꯁꯨ ꯄꯤꯔꯣꯏ." "ꯑꯗꯨꯅꯤꯗꯅ ꯅꯨꯄꯥ, ꯅꯨꯡꯉꯥꯏꯒꯦ ꯍꯥꯏꯔꯕꯗꯤ ꯈꯖꯛꯁꯨ ꯈꯔ ꯍꯩꯕ ꯇꯥꯔꯦ." ꯑꯁꯤ ꯍꯥꯏꯗꯨꯅ ꯃꯇꯩ ꯃꯅꯥꯎ ꯑꯅꯤꯗꯨ ꯅꯣꯛꯂꯝꯃꯤ꯫ ꯑꯁꯨꯝꯅ ꯃꯇꯝ ꯍꯧꯈꯤꯕꯅ ꯁꯅꯥꯇꯣꯝꯕꯅ ꯊꯥꯈꯤꯕ ꯅꯨꯃꯤꯠꯇꯨ ꯌꯧꯔꯛꯂꯦ꯫ ꯇꯣꯝꯄꯣꯛ ꯁꯅꯥꯇꯣꯝꯕꯒꯤ ꯌꯨꯝꯗ ꯂꯥꯛꯑꯝꯃꯤ꯫ "ꯃꯔꯨꯞ, ꯃꯔꯨꯞ ꯁꯅꯥꯇꯣꯝꯕ." ꯇꯣꯝꯄꯣꯛꯅ ꯀꯧꯔꯤꯕꯗꯨ ꯇꯥꯔꯗꯨꯅ ꯁꯅꯥꯇꯣꯝꯕꯒꯤ ꯌꯨꯝꯗ ꯊꯕꯛ ꯁꯨꯅꯕ ꯂꯩꯕ ꯃꯤꯅꯥꯏ ꯑꯃ ꯊꯣꯛꯂꯛꯇꯨꯅ, "ꯀꯅꯥ ꯍꯪꯕꯅꯣ?" "ꯃꯔꯨꯞ ꯁꯅꯥꯇꯣꯝꯕꯒ ꯑꯃꯨꯛꯇ ꯎꯅꯖꯒꯦ. ꯑꯩꯈꯣꯏ ꯃꯄꯨꯗꯤ ꯊꯕꯛ ꯆꯠꯊꯣꯛꯈ꯭ꯔꯦꯅꯦ." "ꯀꯔꯝ ꯀꯥꯟꯗ ꯍꯜꯂꯛꯀꯅꯤ ꯍꯥꯏꯔꯝꯒꯦ?" "ꯅꯣꯡꯃ ꯅꯤꯅꯤꯗꯤ ꯍꯜꯂꯛꯑꯣꯏ ꯍꯥꯏꯅ ꯍꯥꯏꯔꯝꯃꯤ." "ꯐꯔꯦ, ꯑꯗꯨꯗꯤ ꯑꯩ ꯆꯠꯂꯒꯦ." ꯑꯁꯤ ꯍꯥꯏꯗꯨꯅ ꯇꯣꯝꯄꯣꯛꯁꯨ ꯆꯠꯈꯤꯔꯝꯃꯤ꯫ ꯇꯣꯝꯄꯣꯛ ꯋꯥꯈꯜ ꯈꯟꯅ ꯈꯟꯅ ꯂꯥꯛꯄꯗ ꯎꯃꯪ ꯌꯧꯔꯛꯑꯝꯃꯤ꯫ ꯇꯣꯝꯄꯣꯛ ꯋꯥꯈꯜ ꯂꯥꯛꯏ꯫ "ꯑꯩꯗꯤ ꯋꯥꯈꯜ ꯑꯃꯗ ꯂꯥꯛꯄꯅ ꯎꯃꯪ ꯌꯧꯔꯛꯂꯦꯗꯅ." ꯇꯣꯝꯄꯣꯛ ꯑꯗꯨꯝꯅ ꯈꯟꯗꯨꯅ ꯂꯩꯔꯤꯉꯩ ꯍꯅꯨꯕꯤ ꯑꯃꯅ ꯇꯣꯝꯄꯣꯛꯄꯨ ꯀꯧꯔꯛꯏ꯫ "ꯏꯁꯨ ꯅꯨꯄꯥ, ꯑꯕꯣꯛꯀꯤ ꯃꯇꯦꯡ ꯑꯃꯠꯇ ꯄꯥꯡꯕꯤꯔꯝꯃꯨꯕ." ꯇꯣꯝꯄꯣꯛꯁꯨ ꯈꯣꯟꯖꯦꯜ ꯑꯗꯨꯒꯤ ꯃꯥꯏꯀꯩꯗ ꯌꯦꯡꯊꯣꯔꯛꯏ꯫ ꯌꯥꯝꯅ ꯁꯣꯜꯂꯕꯤ ꯍꯅꯨꯕꯤ ꯑꯃ ꯂꯦꯞꯇꯨꯅ ꯂꯩꯔꯝꯃꯤ꯫ ꯇꯣꯝꯄꯣꯛ ꯍꯅꯨꯕꯤ ꯑꯗꯨꯒꯤ ꯃꯅꯥꯛꯇ ꯆꯪꯉꯛꯇꯨꯅ, "ꯑꯕꯣꯛ, ꯀꯩ ꯃꯇꯦꯡꯅꯣ? ꯅꯁꯨꯅ ꯉꯝꯕ ꯃꯇꯦꯡ ꯑꯣꯏꯔꯕꯗꯤ ꯅꯁꯨꯅ ꯑꯕꯣꯛꯀꯤ ꯃꯇꯦꯡ ꯁꯣꯏꯗꯅ ꯄꯥꯡꯖꯔꯝꯒꯦ. ꯁꯤꯗꯒꯤ ꯁꯤꯡ ꯃꯄꯨꯟꯁꯦ ꯑꯕꯣꯛꯀꯤ ꯌꯨꯝꯗ ꯑꯃꯨꯛꯇ ꯄꯨꯕꯤꯔꯛꯎꯕ." "ꯍꯣꯏ ꯑꯕꯣꯛ, ꯅꯁꯨ ꯄꯨꯖꯔꯛꯀꯦ. ꯑꯕꯣꯛꯀꯤ ꯌꯨꯝꯗꯤ ꯀꯗꯥꯏꯗꯒꯤꯅꯣ?" "ꯑꯕꯣꯛꯀꯤ ꯌꯨꯝꯗꯤ ꯎꯃꯪ ꯑꯁꯤꯒꯤ ꯋꯥꯡꯃꯗꯒꯤꯅꯤ." ꯇꯣꯝꯄꯣꯛ ꯁꯤꯡ ꯃꯄꯨꯟ ꯑꯗꯨ ꯃꯀꯣꯛꯇ ꯊꯥꯡꯒꯠꯇꯨꯅ ꯍꯅꯨꯕꯤ ꯑꯗꯨꯒ ꯋꯥꯔꯤ ꯁꯥꯟꯅꯗꯨꯅ ꯃꯌꯨꯝꯗ ꯂꯥꯛꯑꯝꯃꯤ꯫ ꯑꯁꯨꯝꯅ ꯂꯥꯛꯄꯅ ꯍꯅꯨꯕꯤ ꯑꯗꯨꯒꯤ ꯃꯌꯨꯝ ꯌꯧꯔꯝꯃꯤ꯫ "ꯏꯁꯨ ꯅꯨꯄꯥ, ꯁꯤꯡ ꯃꯄꯨꯟꯗꯣ ꯁꯤꯗ ꯊꯝꯃꯣ." ꯇꯣꯝꯄꯣꯛꯁꯨ ꯁꯤꯡ ꯃꯄꯨꯟꯗꯨ ꯃꯀꯣꯛꯇꯒꯤ ꯊꯥꯡꯊꯔꯛꯑꯝꯃꯤ꯫ ꯇꯣꯝꯄꯣꯛ
ꯂꯥꯏꯕꯛꯇ ꯀꯥꯔꯤꯕ ꯍꯨꯃꯥꯡꯗꯨ ꯇꯩꯊꯣꯛꯇꯨꯅ, "ꯑꯕꯣꯛ, ꯏꯁꯤꯡ ꯈꯤꯛꯇ ꯊꯛꯆꯒꯦ." "ꯍꯣꯏ, ꯊꯛꯑꯣ. ꯑꯕꯣꯛ ꯏꯁꯤꯡ ꯂꯧꯊꯣꯛꯂꯨꯒꯦ, ꯂꯩꯔꯝꯃꯨ." ꯑꯁꯤ ꯍꯥꯏꯔꯒ ꯍꯅꯨꯕꯤ ꯑꯗꯨ ꯏꯃꯨꯡꯗ ꯆꯪꯈꯤ꯫ ꯉꯥꯏꯍꯥꯛ ꯂꯩꯕꯒ ꯍꯅꯨꯕꯤ ꯑꯗꯨ ꯃꯈꯨꯠꯇ ꯏꯁꯤꯡ ꯈꯨꯖꯥꯏ ꯑꯃ ꯄꯥꯏꯗꯨꯅ ꯊꯣꯛꯂꯛꯏ꯫ "ꯏꯁꯨ ꯅꯨꯄꯥ, ꯅꯪꯒꯤ ꯏꯁꯤꯡ ꯍꯥꯏꯕꯗꯣ ꯁꯤꯗ ꯂꯩꯔꯦ." ꯇꯣꯝꯄꯣꯛ ꯍꯅꯨꯕꯤ ꯑꯗꯨꯗꯒꯤ ꯏꯁꯤꯡꯗꯨ ꯂꯧꯗꯨꯅ ꯊꯛꯂꯝꯃꯤ꯫ ꯍꯅꯨꯕꯤꯗꯨ ꯇꯣꯝꯄꯣꯛꯀꯤ ꯃꯥꯏꯊꯣꯡꯗ ꯇꯥꯔꯤꯕ ꯅꯨꯡꯉꯥꯏꯇꯕꯒꯤ ꯃꯃꯤ ꯑꯗꯨ ꯎꯕꯗ ꯑꯁꯨꯝꯅ ꯍꯥꯏꯔꯛꯏ, "ꯏꯁꯨ ꯅꯨꯄꯥ, ꯀꯔꯤ ꯇꯧꯔꯦ? ꯅꯪꯕꯨ ꯅꯊꯋꯥꯏ ꯏꯅꯨꯡ ꯅꯨꯡꯉꯥꯏꯇꯕ ꯃꯥꯜꯂꯤꯗ." ꯇꯣꯝꯄꯣꯛ ꯃꯥꯒꯤ ꯑꯁꯦꯡꯕ ꯄꯨꯝꯕ ꯍꯅꯨꯕꯤ ꯑꯗꯨꯗ ꯂꯤꯔꯝꯃꯤ꯫ ꯍꯅꯨꯕꯤ ꯑꯗꯨꯁꯨ ꯇꯣꯝꯄꯣꯛꯀꯤ ꯋꯥꯔꯤꯗꯨ ꯇꯥꯕꯗ ꯌꯥꯝꯅ ꯅꯨꯡꯉꯥꯏꯔꯝꯗꯦ꯫ "ꯏꯁꯨ ꯅꯨꯄꯥ, ꯅꯪ ꯑꯗꯨꯒꯤꯗꯃꯛꯇ ꯀꯔꯤꯁꯨ ꯋꯥꯒꯅꯨ꯫ ꯑꯕꯣꯛꯅ ꯅꯪꯉꯣꯟꯗ ꯇꯟ 8 ꯄꯤꯒꯦ꯫ ꯅꯪꯅ ꯇꯟ 8 ꯑꯗꯨꯕꯨ ꯄꯨꯗꯨꯅ ꯎꯃꯪ ꯃꯅꯨꯡꯗ ꯂꯩꯔꯤꯕ ꯁꯨꯔꯨꯡ ꯑꯗꯨꯗ ꯆꯪꯉꯨ꯫ ꯁꯨꯔꯨꯡ ꯑꯗꯨꯗ ꯍꯤꯡꯆꯥꯕꯤ 8 ꯂꯩꯔꯝꯒꯅꯤ꯫ ꯍꯤꯡꯆꯥꯕꯤ 8ꯇꯨꯗ ꯅꯪꯅ ꯇꯟ 8 ꯑꯗꯨꯕꯨ ꯄꯤꯌꯨ꯫ ꯑꯗꯨꯗ ꯍꯤꯡꯆꯥꯕꯤ 8ꯇꯨꯅ ꯅꯪꯒꯤ ꯑꯄꯥꯝꯕ ꯍꯪꯉꯛꯀꯅꯤ꯫ ꯑꯗꯨꯗ ꯅꯪꯅ ꯃꯈꯣꯏꯅ ꯆꯦꯛꯁꯤꯟꯅ ꯊꯝꯂꯤꯕ ꯍꯪꯉꯣꯏ ꯑꯗꯨꯕꯨ ꯄꯤꯌꯨ ꯍꯥꯏꯌꯨ꯫ ꯑꯗꯨꯗ ꯍꯤꯡꯆꯥꯕꯤ 8ꯇꯨꯅ ꯍꯪꯉꯣꯏꯒꯤ ꯃꯍꯨꯠ ꯁꯅꯥ ꯂꯨꯄꯥ ꯄꯤꯒꯦ ꯍꯥꯏꯔꯛꯂꯕꯁꯨ ꯅꯍꯥꯛꯅ ꯌꯥꯔꯨꯒꯅꯨ." ꯍꯅꯨꯕꯤ ꯑꯗꯨ ꯏꯃꯨꯡꯗ ꯆꯪꯗꯨꯅ ꯇꯟ 8 ꯄꯨꯊꯣꯛꯇꯨꯅ ꯇꯣꯝꯄꯣꯛꯇ ꯄꯤꯔꯝꯃꯤ꯫ ꯇꯣꯝꯄꯣꯛꯁꯨ ꯍꯅꯨꯕꯤ ꯑꯗꯨꯕꯨ ꯈꯣꯏꯔꯝꯂꯝꯂꯒ ꯆꯠꯈ꯭ꯔꯦ꯫ ꯇꯣꯝꯄꯣꯛꯅ ꯑꯁꯨꯝ ꯂꯥꯛꯄꯗ ꯍꯅꯨꯕꯤꯅ ꯍꯥꯏꯕ ꯁꯨꯔꯨꯡꯗꯨ ꯌꯧꯔꯛꯑꯝꯃꯤ꯫ ꯇꯣꯝꯄꯣꯛ ꯃꯁꯥꯗ ꯑꯀꯤꯕ ꯑꯃꯠꯇ ꯌꯥꯎꯗꯅ ꯁꯨꯔꯨꯡ ꯑꯗꯨꯗ ꯆꯪꯉꯛꯏ꯫ ꯁꯨꯔꯨꯡ ꯑꯗꯨ ꯌꯥꯝꯅꯁꯨ ꯃꯝꯃꯤ꯫ ꯍꯤꯡꯆꯥꯕꯤ 8ꯇꯨꯁꯨ ꯃꯤꯅꯝ ꯅꯝꯃꯤ ꯍꯥꯏꯗꯨꯅ ꯁꯨꯔꯨꯡ ꯑꯗꯨꯗꯒꯤ ꯊꯣꯛꯂꯛꯏ꯫ ꯍꯤꯡꯆꯥꯕꯤ 8ꯇꯨ ꯇꯣꯝꯄꯣꯛꯄꯨ ꯎꯕꯗ ꯁꯥꯎꯅ, "ꯍꯦ ꯇꯥꯏꯕꯪ ꯃꯤ, ꯅꯪ ꯃꯐꯝ ꯑꯁꯤꯗ ꯀꯩꯗꯧꯕ ꯂꯥꯛꯂꯤꯕꯅꯣ?" ꯇꯣꯝꯄꯣꯛ ꯍꯅꯨꯕꯤꯅ ꯄꯤꯔꯛꯄ ꯇꯟ 8ꯇꯨ ꯄꯨꯊꯣꯛꯇꯨꯅ ꯎꯠꯂꯝꯃꯤ꯫ "ꯅꯈꯣꯏ 8ꯀꯤ ꯇꯟ ꯊꯤꯜꯂꯛꯄꯅꯤ." ꯇꯟ 8ꯇꯨ ꯎꯕꯗ ꯍꯤꯡꯆꯥꯕꯤ 8ꯇꯨ ꯁꯥꯎꯔꯝꯕꯗꯒꯤ ꯌꯥꯝꯅ ꯍꯔꯥꯎꯔꯝꯃꯤ꯫ ꯇꯟ 8ꯇꯨ ꯍꯤꯡꯆꯥꯕꯤ 8ꯇꯨꯗ ꯄꯤꯖꯔꯝꯃꯤ꯫ ꯍꯤꯡꯆꯥꯕꯤ ꯑꯃꯅ, "ꯍꯦ ꯇꯥꯏꯕꯪ ꯃꯤ, ꯅꯪꯒꯤ ꯑꯄꯥꯝꯕ ꯑꯃ ꯍꯥꯏꯌꯨ꯫ ꯅꯪꯅ ꯑꯩꯈꯣꯏꯒꯤ ꯇꯟ ꯄꯨꯕꯤꯔꯛꯄꯒꯤ ꯅꯪꯅ ꯍꯥꯏꯕ ꯈꯨꯗꯤꯡꯃꯛ ꯄꯤꯒꯅꯤ." ꯇꯣꯝꯄꯣꯛ ꯍꯤꯡꯆꯥꯕꯤ 8ꯇꯨꯗ ꯌꯦꯡꯗꯨꯅ, "ꯅꯈꯣꯏꯅ ꯆꯦꯛꯁꯤꯟꯅ ꯊꯝꯂꯤꯕ ꯍꯪꯉꯣꯏ ꯑꯗꯨꯕꯨ ꯑꯩꯉꯣꯟꯗ ꯄꯤꯕꯤꯌꯨ." ꯇꯣꯝꯄꯣꯛꯀꯤ ꯋꯥꯗꯨ ꯇꯥꯕꯗ ꯍꯤꯡꯆꯥꯕꯤ 8ꯇꯨ ꯃꯈꯣꯏ ꯃꯁꯦꯟ ꯌꯦꯡꯅꯔꯝꯃꯤ꯫ ꯍꯤꯡꯆꯥꯕꯤ ꯑꯃꯅ, "ꯍꯪꯉꯣꯏꯗꯨ ꯅꯠꯇꯕ ꯑꯃ ꯍꯥꯏꯌꯨ꯫ ꯁꯅꯥꯔꯥ, ꯂꯨꯄꯥꯔꯥ, ꯅꯪꯒꯤ ꯑꯄꯥꯝꯕ ꯍꯥꯏꯌꯨ, ꯄꯤꯒꯦ꯫ ꯍꯪꯉꯣꯏ ꯑꯗꯨꯗꯤ ꯍꯥꯏꯒꯅꯨ." "ꯁꯅꯥ ꯂꯨꯄꯥ ꯑꯃꯠꯇ ꯄꯥꯝꯖꯗꯦ꯫ ꯑꯩ ꯍꯪꯉꯣꯏ ꯑꯗꯨꯈꯛ ꯄꯥꯝꯖꯩ꯫ ꯑꯩꯒꯤ ꯑꯄꯥꯝꯕꯁꯤ ꯄꯤꯕ ꯉꯝꯂꯣꯏꯗꯕ ꯑꯣꯏꯔꯕꯗꯤ ꯑꯩ ꯆꯠꯂꯒꯦ." ꯍꯤꯡꯆꯥꯕꯤ ꯑꯃꯅ, "ꯐꯔꯦ, ꯅꯪꯒꯤ ꯑꯄꯥꯝꯕꯗꯨ ꯄꯤꯔꯒꯦ꯫ ꯑꯗꯨꯒ ꯅꯪꯅ ꯈꯪꯒꯗꯕꯗꯤ ꯍꯪꯉꯣꯏ ꯑꯁꯤꯅ ꯈꯣꯡꯕꯗ ꯍꯪꯉꯣꯏ ꯑꯁꯤꯒꯤ ꯃꯌꯥ ꯑꯁꯤꯗꯒꯤ ꯁꯅꯥꯒꯤ ꯁꯦꯟꯌꯦꯛ ꯃꯌꯥꯝ ꯑꯃ ꯇꯥꯔꯛꯀꯅꯤ꯫ ꯍꯪꯉꯣꯏ ꯑꯁꯤ ꯈꯣꯡꯕ ꯂꯦꯞꯅꯕ ꯋꯥꯍꯩ ꯈꯔꯗꯨ ꯍꯥꯏꯒꯦ, ꯇꯥꯎ." ꯑꯁꯨꯝꯅ ꯍꯤꯡꯆꯥꯕꯤ 8ꯇꯨꯅ ꯇꯣꯝꯄꯣꯛꯇ ꯍꯪꯉꯣꯏ ꯑꯗꯨꯅ ꯈꯣꯡꯕ ꯂꯦꯞꯅꯕ ꯋꯥꯍꯩ ꯈꯔ ꯍꯥꯏꯔꯝꯃꯤ꯫ ꯇꯣꯝꯄꯣꯛ ꯍꯔꯥꯎ ꯍꯔꯥꯎꯅ ꯍꯪꯉꯣꯏ ꯑꯗꯨꯕు ꯃꯌꯨꯝꯗ ꯄꯨꯗꯨꯅ ꯂꯥꯛꯑꯝꯃꯤ꯫ ꯃꯌꯨꯝ ꯌꯧꯕꯒ ꯃꯥꯒꯤ ꯅꯨꯄꯤꯗ ꯋꯥꯔꯤ ꯄꯨꯝꯕ ꯇꯝꯂꯝꯃꯤ꯫ ꯂꯦꯝꯕꯤꯗꯤ ꯃꯥꯒꯤ ꯅꯨꯄꯥꯒꯤ ꯋꯥꯗꯨ ꯇꯥꯕꯗ ꯌꯥꯝꯅ ꯉꯛꯂꯝꯃꯤ꯫ ꯇꯣꯝꯄꯣꯛꯅ ꯍꯪꯉꯣꯏ ꯑꯗꯨꯗ ꯈꯣꯡꯅꯕ ꯍꯥꯏꯔꯝꯃꯤ꯫ ꯍꯪꯉꯣꯏ ꯑꯗꯨꯁꯨ ꯈꯣꯡꯉꯤ꯫ ꯍꯪꯉꯣꯏ ꯑꯗꯨꯅ ꯈꯣꯡꯕꯗ ꯁꯅꯥꯒꯤ ꯁꯦꯟꯌꯦꯛ ꯃꯌꯥꯝ ꯑꯃ ꯇꯥꯔꯛꯏ꯫ ꯃꯇꯧꯗꯨ ꯎꯕꯗ ꯂꯦꯝꯕꯤ ꯌꯥꯝꯅ ꯍꯔꯥꯎꯔꯝꯃꯤ꯫ ꯂꯦꯝꯕꯤ ꯍꯪꯉꯣꯏ ꯑꯗꯨꯅ ꯈꯣꯡꯕ ꯁꯨꯡꯂꯦꯞ ꯂꯦꯞꯇꯕ ꯑꯗꯨꯗ ꯄꯥꯈꯠꯄꯁꯨ ꯐꯥꯎꯔꯛꯑꯝꯃꯤ꯫ "ꯅꯨꯄꯥ, ꯍꯪꯉꯣꯏ ꯑꯁꯤꯗꯤ ꯈꯣꯡꯕ ꯁꯨꯡꯂꯦꯞ ꯂꯦꯞꯇ꯭ꯔꯦ, ꯀꯃꯥꯏ ꯇꯧꯅꯤ?" "ꯅꯨꯄꯤ, ꯍꯪꯉꯣꯏ ꯑꯁꯤꯅ ꯈꯣꯡꯕ ꯂꯦꯞꯅꯕ ꯋꯥꯍꯩ ꯑꯩ ꯈꯪꯏ." ꯑꯁꯤ ꯍꯥꯏꯔꯒ ꯇꯣꯝꯄꯣꯛꯅ ꯋꯥꯍꯩ ꯈꯔ ꯁꯣꯜꯂꯝꯃꯤ꯫ ꯍꯪꯉꯣꯏ ꯑꯗꯨꯁꯨ ꯈꯣꯡꯕ ꯂꯦꯞꯈꯤꯔꯝꯃꯤ꯫ ꯅꯨꯃꯤꯠ ꯑꯁꯤꯗꯒꯤ ꯇꯣꯝꯄꯣꯛꯀ ꯂꯦꯝꯕꯤꯒꯒꯤ ꯏꯃꯨꯡ ꯌꯥꯝ ꯅꯨꯡꯉꯥꯏꯕ ꯏꯃꯨꯡ ꯑꯃ ꯑꯣꯏꯔꯝꯃꯤ꯫ ꯆꯥꯅꯤꯡꯉꯥꯏ ꯊꯛꯅꯤꯡꯉꯥꯏ ꯂꯩꯖꯗ꯭ꯔꯕ ꯀꯌꯥꯗ ꯁꯅꯥ ꯂꯨꯄꯥ ꯗꯥꯟ ꯇꯧꯔꯝꯃꯤ꯫ ꯃꯌꯨꯝ ꯃꯀꯩ ꯁꯥꯕ ꯉꯝꯖꯗ꯭ꯔꯕ ꯃꯤꯑꯣꯏ ꯀꯌꯥꯒꯤ ꯃꯌꯨꯝ ꯃꯀꯩꯁꯨ ꯁꯥꯕꯤꯔꯝꯃꯤ꯫ ꯈꯨꯟ ꯑꯗꯨꯒꯤ ꯃꯤꯑꯣꯏꯁꯤꯡꯅ ꯃꯇꯩ ꯃꯅꯥꯎ ꯑꯅꯤꯕꯨ ꯂꯥꯏꯒꯨꯝꯅ ꯈꯟꯅꯔꯝꯃꯤ꯫ ꯃꯤꯅꯁꯨ ꯌꯥꯝꯅ ꯅꯨꯡꯁꯤꯕꯤꯔꯝꯃꯤ꯫ ꯈꯪꯍꯧꯗꯅ ꯇꯣꯝꯄꯣꯛꯀꯤ ꯏꯃꯨꯡꯅ ꯅꯨꯡꯉꯥꯏꯈꯠꯂꯛꯄ ꯎꯕꯗ ꯁꯅꯥꯇꯣꯝꯕꯒ ꯊꯕꯥꯒꯗꯤ ꯌꯥꯝꯅ ꯀꯜꯂꯛꯂꯝꯃꯤ꯫ ꯍꯧꯖꯤꯛ ꯃꯣꯏꯒꯤ ꯁꯅꯥꯒꯤ ꯁꯦꯟꯌꯦꯛꯁꯤꯡ ꯑꯗꯨꯁꯨ ꯂꯣꯏꯁꯤꯜꯂꯛꯏ꯫ "ꯅꯨꯄꯥ, ꯑꯩꯈꯣꯏꯒꯤ ꯁꯅꯥꯒꯤ ꯁꯦꯟꯌꯦꯛꯁꯦ 4 ꯈꯛꯇꯃꯛ ꯉꯥꯏꯔꯦ, ꯀꯃꯥꯏ ꯇꯧꯁꯤꯒꯦ?" "ꯅꯨꯄꯤ, ꯑꯩꯁꯨ ꯈꯜꯂꯤꯕꯅꯤ꯫ ꯑꯗꯣ ꯃꯔꯨꯞ ꯇꯣꯝꯄꯣꯛꯅ
handak khangnung nungairaklibasi aidi yam ngai. Ho adudi aisu ngai. Moigise manungda kaigumba ama lairamdau mali natra. Moisu lainungdagi sana thanna yawba chafu ama thengnaraba jala. Aisu adumna khallibani. Adu hayengsi ai moigi mayumda chatuna asengbadu khanglurage. Haibu hairakadro. Hairakani aina thajai. Marup Tompoksi yamna pangbani. Aina hairiba makaisu thajabani. Asamna matay manaw anidu wari sanarami. Nong hek nganbaga Sanatomba Tompok khoida laami. Tompok su tholei. Tompok di Sanatomba lakwa ubada harau na tawrami. Marup aina laklibasi marup ki lupa yankaidu pigi haiduna laklibani. Hadak sen khara fangi. Aduda marup ki sensi pithok hawrage tawba. Sen dudi tapna piraklasu yanida. Ngasi yagda piramagi. Ado marup matam khara sida marupti yamna honglami. Yumga sina ningthawi konungdugi su hena phajna saradana. Sibu kamai tawina marup. Marup pumnamaksi Ishwarmana pibibani. Mataw karamna. Tompokna wari pumba magi marup Sanatombada lirami. Sanatomba su wari du taraga hangoi adubu magi oininglami. Wari watai khara sanaduna Sanatomba su mayumda chatkri. Sanatomba mayum yobaga magi nupida wari pumba lirami. Nupa mataw karamna hangoi adu aikhoyu aigani. Nupi horen ahing athengbada chatuna hangoi adubu hekta huralurasi. Aduga aikhoi ani lam asi thadokuna chatkhrasi. Thaba su magi nupagi wa aduda yarami. Asamna matay manaw anidu numit taba ngaiduna laikhri. Numisu tasilaktuna Tompoka lembigadi chakngana chaduna tumba changkhri. Tompoka lembiga tumkhre khangbaga Sanatomba tumina changaktuna hangoi adubu huralami. Aduga matay manaw adu khun adu thadoktuna chatnaba tawrami. Pat aduda hi honduna laami. Asamna lakpada Thabana. Nupa haujikti hangoi asisu huralaklabanina changeng amuta yengsido. Yai yengsi. Sanatombana hangoi aduda khongnaba hairami. Hangoi adusu khonglami. Hangoi aduna khongbada sana mayam tarai. Sana singdu ubada Thabadi haraubana loiri. Sanatombasu yamna haraurami. Hangoina asum khongakpana sana fana yamna yami. Sanagi arumba henkibana hi adu lupa hori. Thabana pakhatna. Nupa hangoi asidi khongbu sumlet leptre. Sanagi arumba sina hemankibana hi ase isingda soidana lukhiba tari. Hangoi adu isingda thadakro. Nupi kiganune kaishu tawroi. Yaudaro sidi. Thabana fana hairabasu Sanatombana yaramdre. Sanagi arumbaduna henmanbana hi adu isingda lukhi. Thabaga Sanatombagasu iraknaduna thawai tharami. Nongandringai hangoi adu Tompoki mayumda amuk laami. Aduga hanagi mafamda leirami. Hangoi adugi mapandagi Tompoka lembiga yam nungaina pankhirami. Khun aduda leiriba mi singna Sanatombaga Thabaga karaida chatkrabagi haiba kanamata khangnaramde.